ꯃꯌꯥꯡ ꯏꯝꯐꯥꯜ ꯕꯖꯥꯔꯗ ꯀꯪꯂꯩ ꯄꯅꯥꯒꯤ ꯊꯧꯃꯤꯁꯤꯡꯒ ꯈꯨꯃꯟ ꯌꯨꯅꯥꯏꯇꯦꯗ ꯀ꯭ꯂꯕꯁ ꯃꯩꯔꯥ ꯄꯥꯏꯕꯤ ꯀꯨꯛꯃꯥ ꯃꯌꯥꯡ ꯏꯝꯐꯥꯜ ꯑꯃꯗꯤ ꯑꯔꯥꯝꯕꯥꯏ ꯇꯦꯡꯒꯣꯜ ꯌꯨꯅꯤꯠ 39 ꯃꯌꯥꯡ ꯏꯝꯐꯥꯜ ꯑꯃꯗꯤ ꯃꯌꯥꯡ ꯏꯝꯐꯥꯜꯗ ꯂꯩꯔꯤꯕ ꯃꯩꯔꯥ ꯄꯥꯏꯕꯤꯁꯤꯡꯒ ꯄꯨꯟꯅ ꯈꯨꯠꯁꯝꯅꯔꯒ ꯃꯌꯥꯡ ꯏꯝꯐꯥꯜ ꯕꯖꯥꯔꯗ ꯑꯀꯣꯏꯕꯗ ꯂꯩꯔꯤꯕ ꯗꯨꯀꯥꯟꯁꯤꯡꯗ ꯑꯃꯗꯤ ꯃꯌꯥꯡ ꯏꯝꯐꯥꯜ ꯕꯖꯥꯔꯗ ꯆꯦꯜꯂꯤꯕ ꯄꯦꯁꯦꯟꯖꯔ ꯒꯥꯔꯤꯁꯤꯡꯗ ꯄꯣꯁꯇꯔ ꯀꯦꯝꯄꯦꯟ ꯆꯠꯊꯈ꯭ꯔꯦ꯫ ꯍꯧꯈꯤꯕ ꯆꯍꯤ 2025ꯗꯒꯤ ꯀꯪꯂꯩ ꯄꯅꯥꯅ ꯃꯥꯂꯦꯝ ꯑꯁꯤꯗ ꯅꯤꯁꯥ ꯃꯔꯨ ꯐꯪꯅ ꯃꯨꯊꯠꯅꯅꯕꯒꯤ ꯄꯥꯟꯗꯝꯗ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯃꯥꯁ ꯄꯣꯁꯇꯔ ꯀꯦꯝꯄꯦꯟ ꯆꯠꯊꯗꯨꯅ ꯂꯥꯛꯄꯒꯤ ꯃꯅꯨꯡ ꯆꯟꯅ ꯉꯁꯤ ꯆꯠꯊꯈꯤꯕ ꯄꯣꯁꯇꯔ ꯀꯦꯝꯄꯦꯟ ꯑꯗꯨꯗ ꯏꯟꯈꯠꯂꯛꯂꯤꯕ ꯃꯍꯩꯔꯣꯏ ꯑꯉꯥꯡꯁꯤꯡ, ꯃꯁꯥꯒꯤ ꯆꯍꯤ 23 ꯁꯨꯗ꯭ꯔꯤꯕ ꯑꯉꯥꯡꯁꯤꯡꯗ ꯃꯌꯥꯏ ꯀꯥꯕ ꯆꯤꯟꯖꯥꯛ ꯃꯈꯜ ꯑꯃꯠꯇꯒꯤ ꯌꯣꯟꯕꯤꯒꯅꯨ ꯑꯃꯗꯤ ꯄꯤꯕꯤꯒꯅꯨ, ꯖꯔꯗꯥ, ꯇꯂꯕ, ꯈꯩꯅꯤ, ꯆꯨꯔꯨꯞ, ꯁꯥꯖꯟ, ꯌꯨꯅꯆꯤꯡꯕ ꯅꯤꯁꯥ ꯄꯣꯠꯂꯝ ꯈꯨꯗꯤꯡꯃꯛ ꯑꯃꯠꯇ ꯄꯤꯕꯤꯒꯅꯨ꯫ ꯃꯤꯌꯥꯝ ꯇꯤꯟꯕ ꯃꯐꯝꯗ ꯃꯌꯥꯏ ꯀꯥꯕ ꯆꯤꯟꯖꯥꯛ, ꯆꯨꯔꯨꯞꯅꯆꯤꯡꯕ ꯑꯃꯠꯇ ꯁꯤꯖꯤꯟꯅꯕꯤꯒꯅꯨ꯫ ꯏꯔꯝꯗꯝ ꯑꯁꯤꯗ ꯂꯩꯔꯤꯕ ꯁ꯭ꯀꯨꯜ, ꯀꯣꯂꯦꯖ ꯑꯁꯤꯒꯤ ꯑꯀꯣꯏꯕꯗ ꯃꯤꯇꯔ 100 ꯃꯅꯨꯡꯗ ꯃꯈꯜ ꯑꯃꯠꯇꯒꯤ ꯃꯌꯥꯏ ꯀꯥꯕ ꯆꯤꯟꯖꯥꯛ ꯌꯣꯟꯕꯤꯒꯅꯨ꯫ ꯏꯔꯝꯗꯝ ꯑꯁꯤꯗ ꯏꯁꯩ ꯅꯣꯡꯃꯥꯏ, ꯍꯔꯥꯎ ꯀꯨꯝꯍꯩ ꯑꯃꯗꯤ ꯊꯧꯗꯣꯛ ꯋꯥꯊꯣꯛꯁꯤꯡꯗ ꯃꯈꯜ ꯑꯃꯠꯇꯒꯤ ꯃꯌꯥꯏ ꯀꯥꯕ ꯆꯤꯟꯖꯥꯛ ꯌꯣꯟꯗꯅ ꯄꯥꯡꯊꯣꯛꯄꯤꯌꯨ꯫ ꯁ꯭ꯀꯨꯜ, ꯀꯣꯂꯦꯖ ꯑꯃꯗꯤ ꯂꯩꯀꯥꯏ ꯈꯨꯡꯒꯪꯁꯤꯡꯗ ꯂꯩꯔꯤꯕ ꯀ꯭ꯂꯕꯁ, ꯑꯣꯔꯒꯅꯥꯏꯖꯦꯁꯟꯁꯤꯡꯅ ꯃꯌꯥꯏ ꯀꯥꯕ ꯆꯤꯟꯖꯥꯛꯀꯤ ꯃꯇꯥꯡꯗ ꯃꯥꯁ ꯑꯦꯋꯥꯔꯅꯦꯁ ꯄ꯭ꯔꯣꯒ꯭ꯔꯥꯝ ꯃꯐꯝ ꯃꯐꯝꯁꯤꯡꯗ ꯄꯥꯡꯊꯣꯛꯄꯤꯌꯨ꯫ ꯏꯆꯥ ꯏꯁꯨꯁꯤꯡ ꯁꯦꯝꯕꯗ ꯑꯩꯈꯣꯏ ꯄꯨꯟꯅ ꯊꯧꯗꯥꯡ ꯂꯧꯃꯤꯟꯅꯁꯤ ꯍꯥꯏꯕꯅꯆꯤꯡꯕ ꯄꯣꯁꯇꯔ ꯀꯌꯥ ꯁꯤꯖꯤꯟꯅꯈꯤ꯫ ꯄꯣꯁꯇꯔ ꯀꯦꯝꯄꯦꯟ ꯑꯗꯨꯒ ꯃꯔꯤ ꯂꯩꯅꯅ ꯀꯨꯛꯃꯥꯒꯤ ꯋꯨꯃꯦꯟ ꯋꯤꯡꯒꯤ ꯁꯦꯀ꯭ꯔꯦꯇꯔꯤ ꯊꯥꯡꯖꯝ ꯔꯦꯕꯤꯀꯥ ꯂꯩꯃꯅ ꯍꯥꯏꯈꯤꯕꯗ, ꯃꯌꯥꯡ ꯏꯝꯐꯥꯜꯗ ꯂꯩꯔꯤꯕ ꯑꯄꯨꯟꯕ ꯃꯌꯥꯝꯅ ꯀꯦꯝꯄꯦꯟ ꯑꯁꯤꯕꯨ ꯃꯇꯝ ꯄꯨꯝꯕꯗ ꯁꯧꯒꯠꯄꯤꯌꯨ ꯑꯃꯗꯤ ꯍꯧꯖꯤꯛ ꯍꯧꯖꯤꯛ ꯃꯅꯤꯄꯨꯔꯗ ꯗ꯭ꯔꯒꯁꯅ ꯃꯔꯥꯏ ꯆꯠꯊꯔꯕ ꯃꯔꯥꯡ ꯇꯥꯛꯍꯜꯂꯕ ꯅꯍꯥꯁꯤꯡꯕꯨꯁꯨ ꯀꯪꯂꯩ ꯄꯅꯥꯅ ꯑꯁꯤꯒꯨꯝꯕ ꯑꯆꯧꯕ ꯊꯧꯗꯥꯡ ꯑꯃ ꯂꯧꯕꯤꯔꯒ ꯅꯍꯥꯁꯤꯡ ꯑꯁꯤꯕꯨ ꯀꯟꯗꯕ ꯌꯥꯗꯦ ꯍꯥꯏꯗꯨꯅ ꯆꯪꯂꯛꯄ ꯈꯣꯡꯖꯪꯕꯨ ꯃꯇꯝ ꯄꯨꯝꯅꯃꯛꯇ ꯁꯧꯒꯠꯀꯅꯤ ꯍꯥꯏꯅ ꯐꯣꯡꯗꯣꯛꯈꯤ꯫ ꯗ ꯃꯌꯥꯡ ꯏꯝꯐꯥꯜ ꯑꯄꯨꯟꯕꯒꯤ ꯑꯣꯏꯕ ꯃꯩꯔꯥ ꯄꯥꯏꯕꯤꯁꯤꯡ ꯑꯃꯗꯤ 39 ꯌꯨꯅꯤꯠ ꯑꯔꯥꯝꯕꯥꯏ ꯇꯦꯡꯒꯣꯜꯅ ꯄꯨꯝꯅꯃꯛꯅ ꯑꯩꯈꯣꯏꯒꯤ ꯂꯥꯛꯄꯤꯔꯤꯕ ꯀꯦꯝꯄꯦꯟ ꯑꯁꯤꯕꯨ ꯑꯩꯈꯣꯏꯅ ꯇꯔꯥꯝꯅ ꯑꯣꯛꯆꯔꯤ ꯑꯃꯗꯤ ꯑꯩꯈꯣꯏ ꯃꯇꯝ ꯄꯨꯝꯅꯃꯛꯇ ꯁꯧꯒꯠꯆꯒꯅꯤ ꯍꯥꯏꯕ ꯋꯥꯐꯝ ꯊꯝꯖꯔꯤ꯫ ꯑꯗꯨꯒ ꯑꯩꯈꯣꯏꯒꯤ ꯍꯧꯖꯤꯛ ꯍꯧꯖꯤꯛꯃꯛ ꯃꯅꯤꯄꯨꯔꯗ ꯗ꯭ꯔꯒꯅ ꯑꯩꯈꯣꯏꯒꯤ ꯃꯔꯥꯏ ꯆꯥꯏꯊꯍꯜꯂꯛꯂꯕ, ꯑꯗꯒꯤ ꯃꯥꯡ ꯇꯥꯛꯍꯜꯂꯛꯂꯕ ꯅꯍꯥꯁꯤꯡꯕꯨ ꯑꯁꯤꯒꯨꯝꯕ ꯀꯪꯂꯩ ꯄꯅꯥꯅ ꯆꯥꯎꯕ ꯑꯆꯧꯕ ꯊꯧꯗꯥꯡ ꯑꯃ ꯂꯧꯕꯤꯔꯒ ꯀꯟꯅꯅꯕꯒꯤꯗꯃꯛꯇ ꯆꯪꯁꯤꯜꯂꯛꯄ ꯈꯣꯡꯖꯪꯁꯤꯗ ꯑꯩꯈꯣꯏ ꯃꯌꯥꯡ ꯏꯝꯐꯥꯜ ꯑꯄꯨꯟꯕꯅ ꯑꯩꯈꯣꯏ ꯃꯇꯝ ꯄꯨꯝꯅꯃꯛꯇ ꯁꯧꯒꯠꯆꯒꯅꯤ ꯍꯥꯏꯕ ꯋꯥꯐꯝ ꯊꯝꯖꯔꯤ꯫ ꯃꯌꯥꯡ ꯏꯝꯐꯥꯜ ꯑꯄꯨꯟꯕꯒꯤ ꯑꯣꯏꯕ ꯃꯩꯔꯥ ꯄꯥꯏꯕꯤꯁꯤꯡ ꯑꯃꯗꯤ 39 ꯌꯨꯅꯤꯠ ꯑꯔꯥꯝꯕꯥꯏ꯫